ꯆꯥꯁꯦ ꯍꯥꯎꯔꯦ꯫ ꯑꯩ ꯈꯔ ꯆꯥꯗꯣꯏꯅꯤꯀꯣ꯫ Lita Production. Good evening, everyone. ꯑꯉꯥꯡꯁꯤꯡ ꯈꯔ ꯃꯊꯛꯇ ꯕꯟꯗ꯭ꯔ ꯆꯥꯔꯤꯑꯕ ꯉꯁꯤ꯫ ꯑꯗꯣ ꯑꯉꯥꯡꯁꯤꯡꯁꯦ ꯀꯃꯥꯏꯅ ꯆꯥꯛ ꯊꯣꯡꯉꯤꯅꯣ ꯍꯥꯏꯁꯨ ꯈꯪꯗ꯭ꯔꯦ ꯃꯌꯥꯝ꯫ ꯑꯝꯇꯪ ꯄꯨꯡ 6:30 ꯇꯥꯁꯜꯂꯦ ꯍꯧꯖꯤꯛ, 7ꯄꯨ ꯇꯥꯗꯤ ꯇꯧꯔꯝꯃꯅꯦꯕ꯫ ꯑꯗꯣ ꯀꯃꯥꯏꯅ ꯊꯣꯡꯉꯤꯅꯣ ꯍꯥꯏꯅ ꯑꯝꯇ ꯌꯦꯡꯉꯨꯒꯦ ꯃꯌꯥꯝ, ꯆꯦꯛ ꯇꯧꯔꯨꯒꯦ ꯑꯝꯇ꯫ ꯅꯣꯏ ꯁꯥꯒ ꯄꯨꯔꯛꯑꯝꯃꯤꯅꯦ꯫ ꯅꯣꯏꯁꯤꯗꯤ ꯕꯣꯠꯁꯦ ꯄꯤꯛꯑ ꯃꯥꯜꯂꯦꯗ꯫ ꯅꯣꯏ ꯃꯤ ꯀꯌꯥꯅꯣ? ꯑꯣ, ꯁꯣꯝꯗꯅ ꯑꯂꯨꯒ ꯃꯣꯏꯅ ꯕꯟꯗ꯭ꯔ ꯆꯥꯅꯩꯁꯦ ꯎꯔꯕ ꯁꯦ? ꯁꯤꯒ ꯈꯟꯅꯒ ꯁꯤꯗꯅ ꯂꯥꯏ ꯊꯥꯕꯦ꯫ ꯁꯤꯒ ꯈꯟ ꯈꯣꯠꯅ꯫ ꯃꯣꯏꯁꯦ ꯆꯥꯟꯅꯗꯦꯁꯦ ꯈꯟ ꯈꯣꯠꯅꯒ ꯇꯧ ꯂꯩꯔꯝꯃꯦ ꯇꯧꯔꯤꯁꯦ꯫ ꯍꯥꯎꯗꯣꯔꯦ ꯅꯣꯏ ꯕꯟꯗ꯭ꯔꯥꯁꯦ, ꯑꯩ ꯈꯔ ꯆꯥꯗꯣꯏꯅꯤꯀꯣ꯫ ꯊꯣꯡꯉꯣ, ꯊꯣꯡꯉꯣ꯫ ꯑꯣ, ꯉꯁꯤꯗꯤ ꯊꯥ ꯐꯖꯅ ꯊꯣꯛꯏꯌꯦ꯫ ꯅꯣꯏ ꯊꯥ ꯐꯖꯅ ꯊꯣꯛꯏ꯫ ꯊꯣꯡꯅꯕ ꯃꯤ ꯀꯗꯥꯏ? ꯂꯥꯛꯇ꯭ꯔꯤꯕꯣ ꯃꯅꯥ ꯆꯦꯆꯦ ꯁꯨꯕꯤꯌꯥ? ꯄꯨꯄꯨꯅ ꯊꯣꯡꯗꯣꯏꯔꯣ ꯅꯠꯇ꯭ꯔꯒ? ꯅꯣꯏ ꯉꯝꯗꯣꯏꯕꯣ? ꯆꯦꯆꯦ ꯊꯣꯡꯉꯅꯤ꯫ ꯐꯔꯦ, ꯐꯔꯦ, ꯊꯣꯡꯉꯣ, ꯊꯣꯡꯉꯣ꯫ ꯆꯦꯆꯦ ꯍꯥꯟꯅ ꯊꯣꯡꯈ꯭ꯔꯕꯣ? ꯑꯣ, ꯐꯔꯦ, ꯐꯔꯦ, ꯆꯦꯆꯦ ꯍꯥꯟꯅ ꯊꯣꯡꯉꯣ꯫ ꯃꯌꯥꯝ ꯑꯉꯥꯡꯁꯤꯡꯅ ꯆꯥꯛ ꯏꯟꯖꯥꯡ ꯊꯣꯡꯉꯤꯗꯣ ꯃꯊꯛꯇ ꯑꯝꯇ ꯌꯦꯡꯉꯨꯁꯤ꯫ ꯑꯩ ꯑꯍꯥꯟꯕ ꯆꯠꯅꯗꯤ ꯌꯦꯡꯉꯨꯔꯝꯃꯦꯕꯀꯣ꯫ ꯑꯩ ꯆꯥꯁꯨ ꯊꯛꯈꯤꯒꯦ, ꯑꯗ ꯃꯣꯏꯁꯨ ꯑꯝꯇ ꯌꯦꯡꯉꯨꯒꯦ꯫ ꯑꯩ ꯉꯁꯤ ꯆꯥꯔꯔꯣꯏ ꯇꯝꯃꯤ, ꯃꯣꯏꯅ ꯂꯣꯏ ꯊꯣꯡꯗꯣꯔꯤꯃꯦ ꯍꯥꯏꯕꯀꯣ꯫ ꯍꯩꯕ꯭ꯔꯥ ꯍꯩꯇꯕ꯭ꯔꯥ ꯍꯥꯏꯁꯨ ꯌꯦꯡꯁꯤ꯫ ꯃꯌꯥꯝ ꯃꯣꯏ ꯍꯧꯖꯤꯛ ꯁ꯭ꯇꯣꯞ ꯍꯧꯒꯠꯅꯕ ꯂꯩꯔꯝꯃꯦ꯫ ꯁ꯭ꯇꯣꯞꯁꯤꯅ ꯀꯅꯥ ꯍꯧꯒꯠꯄꯤꯅꯣ ꯍꯥꯏꯗꯨꯗꯤ ꯎꯍꯧꯗ꯭ꯔꯦꯕ, ꯑꯗꯨ ꯑꯣꯏꯔꯒꯁꯨ ꯌꯦꯡꯉꯁꯤ ꯃꯌꯥꯝ꯫ ꯈꯥꯡꯁꯤꯗꯤ ꯊꯥꯡꯒꯠꯂꯦ꯫ ꯑꯗꯣ ꯀꯔꯝꯍꯥꯏꯅ ꯊꯣꯡꯒꯅꯤ ꯍꯥꯏꯕꯗꯨꯁꯨ ꯌꯦꯡꯉꯁꯤ ꯃꯌꯥꯝ꯫ ꯑꯗꯣ ꯍꯤꯟꯖꯥꯡ ꯊꯣꯡꯗꯣꯏꯕ ꯅꯨꯄꯤ ꯃꯆꯥꯗꯨꯅ ꯁꯤꯒ ꯂꯩꯔꯦ꯫ ꯑꯗꯣ ꯃꯥꯅ ꯊꯣꯡꯉꯤꯕ ꯁ꯭ꯇꯥꯏꯜꯁꯦ ꯌꯦꯡꯉꯨ ꯃꯌꯥꯝ꯫ ꯁꯣꯝꯕꯥꯁꯀ ꯑꯃꯐꯥꯎ ꯇꯧꯗꯕꯤꯗ ꯃꯥ ꯌꯦꯟꯁꯦ ꯉꯧꯈ꯭ꯔꯦꯕ ꯍꯥꯟꯅ꯫ ꯑꯗꯣ ꯃꯥꯅ ꯀꯔꯝꯍꯥꯏꯅ ꯊꯣꯡꯉꯒ ꯄꯨꯊꯣꯔꯛꯀꯦ ꯍꯥꯏꯕꯗꯣ ꯀꯣꯟꯅ ꯌꯦꯡꯉꯁꯤ ꯃꯌꯥꯝ꯫ ꯃꯥꯅ ꯊꯣꯡꯉꯤꯉꯩꯗ ꯑꯩꯈꯣꯏ ꯌꯦꯡꯉꯁꯤ ꯍꯥꯏꯕ꯫ ꯌꯦꯡꯁꯤ ꯃꯌꯥꯝ꯫ ꯅꯠꯇ꯭ꯔꯣ? ꯃꯌꯥꯝ ꯌꯦꯡꯕꯤꯌꯨ, ꯃꯣꯏꯅ ꯊꯣꯡꯉꯤꯕ ꯍꯤꯟꯖꯥꯡꯁꯦ ꯃꯆꯨꯒꯁꯦ ꯐꯖꯗ꯭ꯔꯥ ꯍꯥꯏꯅ ꯌꯦꯡꯉꯨ ꯃꯌꯥꯝ꯫ ꯑꯗꯣ ꯃꯥ ꯃꯔꯣꯏ ꯃꯄꯥꯡ ꯄꯨꯝꯅꯃꯛ ꯍꯥꯞꯄ ꯂꯣꯏꯔꯒ ꯑꯥꯂꯨꯁꯦ ꯍꯥꯞꯄꯦꯕꯀꯣ꯫ ꯑꯁꯤ ꯉꯧ ꯈꯣꯠꯅ ꯄꯨꯝꯅꯃꯛ ꯂꯣꯏꯔꯦ꯫ ꯍꯧꯖꯤꯛ ꯏꯁꯤꯡ ꯈꯤꯇꯪ ꯍꯥꯞꯄꯦ ꯇꯧꯔꯤꯁꯤꯗꯅꯤ ꯃꯌꯥꯝ꯫ ꯑꯗꯣ ꯎꯕꯗ ꯌꯥꯝ ꯍꯥꯎꯒꯗꯕ ꯃꯑꯣꯡ ꯃꯥꯜꯂꯤ ꯃꯌꯥꯝ꯫ ꯇꯦꯁꯄꯨꯗꯤ ꯇꯧꯗ꯭ꯔꯤꯀꯣ, ꯂꯣꯏꯔꯒ ꯇꯧꯗꯣꯏꯅꯤ꯫ ꯑꯗꯣ ꯍꯣꯔꯦꯟ ꯇꯦꯁ ꯇꯧꯔꯒ ꯑꯃꯨꯛ ꯍꯥꯏꯔꯛꯑꯒꯦ꯫ ꯃꯌꯥꯝ ꯃꯣꯏ ꯍꯧꯖꯤꯛ ꯊꯣꯡꯕ ꯂꯣꯏꯅ ꯆꯥꯈꯠꯅꯔꯦ꯫ ꯑꯗꯣ ꯑꯩꯅ ꯇꯦꯁ ꯇꯧꯅ ꯌꯦꯡꯉꯦꯕꯀꯣ꯫ ꯑꯗꯣ ꯃꯣꯏ ꯍꯤꯟꯖꯥꯡꯁꯦ ꯑꯍꯥꯟꯕ ꯊꯣꯡꯕꯗ ꯑꯗꯨꯛ ꯌꯥꯝ ꯍꯥꯎꯕ, ꯐꯖꯅ ꯍꯥꯎꯔꯝꯃꯦ ꯍꯤꯟꯖꯥꯡꯁꯦ ꯃꯌꯥꯝ꯫ ꯊꯥꯖꯗꯦ, ꯑꯩꯅ ꯈꯟꯕ ꯋꯥꯈꯜꯗꯒꯤ ꯌꯥꯝ ꯍꯦꯟꯅ ꯍꯥꯎꯔꯝꯃꯦ ꯃꯌꯥꯝ꯫ ꯑꯗꯣ ꯃꯣꯏ ꯍꯧꯖꯤꯛꯁꯨ ꯆꯥꯍꯧꯔꯁꯅꯨ, ꯑꯩꯁꯨ ꯆꯥꯛ ꯆꯥꯍꯧꯔꯒꯦ ꯃꯌꯥꯝ꯫ ꯑꯗꯣ ꯉꯁꯤꯒꯤ ꯑꯣꯏꯅ ꯁꯤꯒꯤ ꯚꯤꯗꯤꯑꯣꯁꯦ ꯁꯤꯒ ꯂꯣꯏꯁꯤꯜꯂꯒꯦ ꯃꯌꯥꯝ꯫